ꯆꯩꯔꯥꯎꯕ ꯅꯨꯃꯤꯠ ꯏꯟꯖꯥꯡ ꯍꯥꯎꯅꯤ ꯃꯊꯦꯜ ꯃꯊꯦꯜ꯫ ꯆꯩꯔꯥꯎꯕ ꯅꯨꯃꯤꯠ ꯏꯟꯖꯥꯡ ꯍꯥꯎꯅꯤ ꯃꯊꯦꯜ ꯃꯊꯦꯜ꯫ ꯁꯖꯤꯕꯨ ꯊꯔꯥ ꯂꯥꯛꯄꯗ꯫ ꯂꯥꯛꯑꯦ! ꯑꯗꯥ ꯃꯣꯔꯥ ꯑꯃ ꯂꯥꯛꯑꯦ, ꯃꯇꯨ ꯃꯋꯥ ꯂꯧꯕ ꯑꯃ ꯂꯥꯛꯑꯦ꯫ ꯀꯗꯥꯏꯅꯣ ꯍꯤꯟꯖꯥꯡꯗꯣ? ꯍꯨꯟꯈꯤꯒꯦ, ꯍꯨꯟꯈꯤꯒꯦ, ꯍꯨꯟꯈꯤꯅꯦ, ꯀꯣꯕꯤ ꯍꯨꯟꯗꯣꯛꯀꯦ, ꯂꯪꯊꯣꯛꯀꯦ꯫ ꯏꯃꯥ, ꯀꯩꯅꯣ ꯍꯥꯏꯕ? ꯏꯅꯝꯃꯁꯦ ꯂꯩꯁꯜꯂꯛꯏꯁꯦ ꯊꯥ ꯑꯃ ꯐꯥꯔꯦ ꯍꯥꯏꯕ ꯃꯥꯅ ꯂꯥꯛꯄꯁꯦ꯫ ꯀꯩꯅꯣ ꯃꯥꯕꯨ ꯇꯥꯟꯅꯕ ꯍꯣꯠꯅꯔꯔꯣꯏꯗ꯭ꯔꯕ ꯏꯃꯥ? ꯑꯩꯗꯤ ꯌꯥꯝꯅ ꯍꯩꯅꯔꯣꯏꯀꯣ, ꯈꯪꯅꯗꯕ ꯃꯤꯁꯤꯒ ꯂꯩꯃꯤꯟꯅꯕꯁꯦ꯫ ꯏꯕꯦꯝꯃ, ꯅꯪꯁꯨ ꯋꯥꯈꯜ ꯃꯨꯟꯅ ꯈꯜꯂꯨ꯫ ꯈꯪꯉꯦꯗꯅ, ꯁꯖꯤꯕꯨꯒꯤ ꯅꯣꯡꯃ ꯄꯥꯟꯕꯁꯦ꯫ ꯑꯩꯅꯗꯤ ꯅꯣꯡꯃ ꯄꯥꯟꯕꯁꯤꯗ ꯆꯩꯔꯥꯎꯒꯅꯤ ꯍꯥꯏꯅ ꯈꯜꯂꯤꯕꯅꯤ꯫ ꯑꯗꯨꯕꯨ ꯃꯥꯅꯗꯤ ꯒꯧꯔꯒꯤ ꯆꯩꯔꯥꯎꯕꯗꯨꯒ ꯆꯩꯔꯥꯎꯒꯅꯤ ꯍꯥꯏꯗꯨꯅ ꯃꯥꯅ ꯍꯟꯖꯤꯟ ꯍꯟꯖꯤꯟ ꯑꯩꯉꯣꯟꯗ ꯉꯥꯡꯉꯤꯕꯁꯦ꯫ ꯑꯩꯗꯤ ꯁꯤꯒꯤ ꯃꯇꯥꯡꯁꯦ ꯃꯇꯥꯡ ꯆꯥꯅ ꯐꯨꯍꯧꯔꯒꯦ ꯁꯤꯅꯦ ꯑꯩꯅ ꯈꯜꯂꯤꯕꯁꯦ꯫ ꯍꯟꯗꯛ ꯃꯇꯥꯡꯁꯦ ꯇꯥꯜꯍꯧꯔꯒꯦ ꯁꯤꯅꯤ ꯈꯜꯂꯤꯕꯁꯦ꯫ ꯑꯩꯈꯣꯏꯅꯦ, ꯆꯩꯔꯥꯎꯕꯁꯦ, ꯒꯧꯔꯒꯤ ꯆꯩꯔꯥꯎꯕꯁꯤꯗ ꯆꯩꯔꯥꯎꯔꯁꯦꯕ꯫ ꯑꯗꯨꯒ ꯑꯩꯈꯣꯏꯅꯅꯦ ꯍꯥꯏꯔꯁꯦꯕ, ꯅꯣꯡꯃ ꯄꯥꯟꯕꯗ ꯆꯩꯔꯥꯎꯒꯗꯕ ꯃꯩꯇꯩ ꯑꯩꯈꯣꯏꯒꯤ ꯏꯅꯥꯠꯁꯤꯕꯨ ꯅꯪꯅ ꯊꯨꯒꯥꯏꯔꯦ꯫ ꯑꯗꯨꯅ ꯅꯪ ꯆꯠꯇꯕ ꯌꯥꯗꯦ, ꯌꯨꯝꯁꯦ ꯊꯥꯗꯣꯛꯇꯨꯅ ꯍꯥꯏꯅꯅꯦ, ꯅꯝꯐꯨ ꯍꯥꯐꯨꯗ ꯇꯧꯔꯁꯦ, ꯏꯕꯦꯝꯃ꯫ ꯍꯣꯏ, ꯏꯃꯥ, ꯑꯁꯤꯒꯤ ꯆꯥꯟꯁꯁꯦ ꯊꯥꯗꯣꯛꯄ ꯌꯥꯗꯕꯅꯤꯀꯣ, ꯏꯃꯥ꯫ ꯏꯕꯥꯅꯤꯅꯅꯦ, ꯃꯔꯩ ꯇꯧꯔꯒ, ꯃꯔꯩ ꯇꯧꯔꯒ ꯇꯥꯟꯅꯕ ꯇꯧꯁꯤꯀꯣ, ꯏꯃꯥ꯫ ꯐꯔꯦ, ꯐꯔꯦ, ꯑꯗꯨꯗꯤ ꯌꯥꯝ ꯅꯨꯡꯉꯥꯏꯔꯦ꯫ ꯁꯨꯔꯖꯅꯥꯔꯥꯌꯟ ꯗꯦꯕ ꯏꯕꯨꯡꯉꯣ, ꯉꯁꯤꯒꯤ ꯆꯩꯔꯥꯎꯕꯁꯤꯗꯤ ꯅꯨꯡꯉꯥꯏꯍꯟꯕꯤꯌꯨ꯫ ꯉꯁꯤꯒꯤ ꯅꯨꯃꯤꯠ ꯑꯁꯤꯗ ꯍꯤꯟꯖꯥꯡꯒꯁꯦ ꯂꯣꯏꯅ ꯍꯥꯎꯍꯟꯕꯤꯌꯨꯀꯣ꯫ ꯑꯩꯒꯤ ꯏꯅꯦꯝꯕꯣꯛꯅ ꯑꯁꯨꯛ ꯌꯥꯝ ꯀꯝꯄ꯭ꯂꯦꯟ ꯇꯧꯔꯤꯕꯁꯦ, ꯊꯨꯝꯖꯥꯛꯑꯦꯕꯨ ꯍꯥꯏꯕꯅꯦ, ꯆꯝꯃꯦꯕꯨ ꯍꯥꯏꯕꯅꯦ, ꯉꯁꯤꯗꯤ ꯑꯃꯠꯇ ꯍꯥꯏꯕꯤꯔꯅꯨꯀꯣ꯫ ꯉꯁꯤꯗꯤ ꯂꯣꯏꯅ ꯆꯞ ꯆꯞ ꯆꯥꯕ ꯍꯥꯏꯗꯣ ꯑꯣꯏꯍꯟꯕꯤꯔꯣ꯫ ꯍꯤꯟꯖꯥꯡꯁꯤꯗꯤ ꯉꯁꯤꯗꯤ ꯍꯥꯎꯔꯅꯤꯗ꯫ ꯎꯇꯤ ꯑꯃ ꯇꯧꯔꯅꯤ, ꯀꯣꯕꯤ ꯁꯥꯛ ꯑꯃ ꯇꯧꯔꯅꯤ, ꯁꯤꯡꯖꯨꯁꯨ ꯇꯧꯁꯜꯂꯒꯦ꯫ ꯊꯝꯆꯦꯠꯁꯨ ꯂꯩꯕꯅꯦ꯫ ꯀꯩꯗꯧꯁꯤꯒꯦ ꯁꯤꯅ ꯑꯃꯨꯛ? ꯅꯨꯡꯉꯥꯏꯔꯦ, ꯍꯥꯎꯔꯅꯤꯗ ꯉꯁꯤꯗꯤ꯫ ꯎꯇꯤ ꯊꯣꯡꯕꯗ ꯎꯌꯦꯟ ꯍꯥꯞꯄ ꯀꯥꯎꯅꯤꯀꯣ, ꯀꯣꯕꯤ ꯁꯥꯛꯇ ꯌꯣꯡꯆꯥꯛ ꯍꯥꯞꯄ ꯀꯥꯎꯅꯤꯀꯣ ꯍꯥꯏꯕꯗꯣ꯫ ꯑꯩꯒꯤ ꯏꯃꯧ ꯅꯨꯄꯤ, ꯉꯁꯤꯗꯤ ꯎꯇꯤ ꯊꯣꯡꯕꯗ ꯎꯌꯦꯟ ꯍꯥꯞꯄ ꯀꯥꯎꯅꯤꯀꯣ꯫ ꯏꯃꯥ, ꯑꯩꯅ ꯍꯥꯏꯗ꯭ꯔꯣ ꯄꯉꯥꯡꯗ ꯉꯥꯡꯒꯅꯨ ꯍꯥꯏꯅ? ꯏꯅꯝꯃꯁꯦ ꯆꯥꯛꯁꯦ ꯂꯣꯏꯈꯤꯁꯅꯨ ꯍꯥꯏꯕ꯫ ꯑꯗꯨ ꯂꯣꯏꯔꯒ ꯑꯩꯈꯣꯏꯒꯤ ꯂꯥꯟꯗꯣ ꯍꯧꯁꯦ ꯍꯥꯏꯕ, ꯏꯃꯥ꯫ ꯏꯃꯥ, ꯅꯪꯁꯨ ꯆꯪꯃꯟꯗ꯭ꯔꯦꯍꯦ꯫ ꯄꯨꯛꯁꯤꯗ ꯊꯜꯂꯒꯁꯨ ꯂꯥꯟꯁꯦ ꯍꯧꯔꯗꯤ ꯅꯨꯡꯉꯥꯏꯗꯅꯀꯣ꯫ ꯆꯥꯗ꯭ꯔꯤꯉꯩꯗꯅꯦ, ꯏꯃꯥꯁꯨ ꯄꯉꯥꯡꯗ ꯉꯥꯡꯒꯅꯣ꯫ ꯆꯥ ꯂꯣꯏꯔꯒ ꯇꯧꯁꯤ, ꯏꯃꯥ꯫ ꯂꯥꯡꯒꯅꯨ, ꯍꯧꯖꯤꯛ ꯂꯥꯡꯒꯅꯨ꯫ ꯁꯖꯤꯕꯨ ꯊꯥꯅ ꯂꯥꯛꯄꯗ ꯀꯣꯝꯕꯤꯔꯦ ꯀꯨꯁꯨꯝ ꯍꯔꯥꯎ ꯀꯩꯊꯦꯜ ꯀꯥꯔꯛꯂꯦ꯫ ꯁꯣꯔꯤ, ꯆꯩꯔꯥꯎ ꯍꯥꯏ ꯃꯥꯜꯂꯦꯅꯦ꯫ ꯆꯩꯔꯥꯎ ꯀꯩꯊꯦꯜ ꯀꯥꯔꯛꯂꯦ꯫ ꯁꯖꯤꯕꯨ ꯊꯥꯅ ꯂꯥꯛꯄꯗ ꯑꯩꯅ ꯍꯥꯏꯅꯤꯡꯂꯤꯕꯁꯦ ꯂꯧꯁꯤꯟꯕꯤꯌꯨꯀꯣ, ꯍꯦ ꯄ꯭ꯔꯚꯨ ꯒꯧꯔꯥꯡꯒ, ꯍꯦ ꯄ꯭ꯔꯚꯨ ꯒꯧꯔꯥꯡꯒ꯫ ꯏꯕꯦꯝꯃ ꯁꯈꯤ, ꯀꯩꯅꯣ ꯅꯪ ꯇꯧꯔꯤꯁꯤꯕꯣ? ꯅꯠꯇꯦ, ꯉꯁꯤꯗꯤ ꯁꯖꯤꯕꯨ ꯆꯩꯔꯥꯎꯕꯅꯦ ꯍꯥꯏꯕꯁꯦ ꯅꯪ ꯒ꯭ꯌꯥꯟ ꯇꯥꯗ꯭ꯔꯤꯕꯣ? ꯍꯥ? ꯆꯩꯔꯥꯎꯕ ꯅꯨꯃꯤꯠ ꯍꯤꯟꯖꯥꯡ ꯍꯥꯎꯅꯤ, ꯃꯊꯦꯜ ꯃꯊꯦꯜ꯫ ꯎꯇꯤ ꯊꯣꯡꯕꯗ ꯎꯌꯦꯟ ꯍꯥꯞꯄ ꯀꯥꯎꯅꯤꯀꯣ, ꯀꯣꯕꯤ ꯁꯥꯛꯇ ꯌꯣꯡꯆꯥꯛ ꯍꯥꯞꯄ ꯀꯥꯎꯅꯤꯀꯣ ꯍꯥꯏꯅ ꯍꯥꯏꯔꯤꯕꯗꯣ ꯏꯁꯩ ꯃꯌꯦꯛꯇ ꯃꯤꯅ ꯍꯥꯞꯈ꯭ꯔꯕꯗꯣ, ꯑꯗꯨꯒ ꯅꯪꯅ ꯅꯣꯡ ꯍꯦꯛ ꯉꯥꯜꯂꯛꯄꯗꯒꯤ ꯑꯩꯅ ꯍꯥꯏꯔꯤꯕꯅꯤ ꯅꯉꯣꯟꯗ, "ꯎꯌꯦꯟ ꯍꯥꯞꯄ ꯀꯥꯎꯅꯤꯀꯣ, ꯎꯌꯦꯟ ꯍꯥꯞꯄ ꯀꯥꯎꯅꯤꯀꯣ" ꯍꯥꯏꯗꯅ ꯅꯪ, ꯑꯗꯨꯒ ꯅꯪꯅ ꯊꯋꯥ ꯁꯥꯔꯤꯁꯦ ꯀꯔꯤꯒꯤꯅꯣ? ꯎꯁꯤꯠꯇ꯭ꯔꯤꯕ꯭ꯔꯣ ꯅꯪꯒꯤꯁꯦ ꯑꯩꯉꯣꯟꯗ? ꯅꯅꯦꯝꯕꯣꯛꯁꯦ ꯎꯁꯤꯠꯇ꯭ꯔꯤꯕ꯭ꯔꯣ? ꯏꯃꯥ, ꯑꯩꯅꯁꯨ ꯉꯁꯥꯏꯅ ꯍꯥꯏꯖꯈ꯭ꯔꯕꯅꯦ, ꯎꯌꯦꯟꯗꯣ ꯂꯩꯇꯦ ꯍꯥꯏꯗꯨꯅ꯫ ꯑꯗꯨꯅ ꯎꯌꯦꯟ ꯂꯩꯇ꯭ꯔꯕꯗꯤ ꯀꯗꯥꯏꯗꯒꯤ ꯀꯣꯠꯂꯣ ꯍꯥꯏꯕꯅꯣ? ꯑꯩꯅ ꯀꯌꯥꯔꯛ ꯑꯩꯅ ꯍꯥꯏꯒꯅꯤ? ꯉꯁꯤꯗꯤ ꯏꯃꯥ ꯑꯗꯨꯝ ꯆꯥꯁꯟꯕꯤꯔꯣ꯫ ꯉꯁꯤ ꯂꯥꯏꯒꯤ ꯅꯨꯃꯤꯠꯁꯤꯗꯅꯦ ꯈꯠꯅ ꯆꯩꯅꯕꯁꯦ ꯑꯩ ꯀꯌꯥ ꯄꯥꯝꯗꯦ꯫ ꯀꯔꯤ? ꯅꯪꯒꯨꯝꯕ ꯂꯝꯁꯥ ꯅꯨꯄꯤ ꯑꯃꯅ ꯍꯦꯛꯇ ꯂꯦꯝꯖꯕꯤ ꯁꯥꯔꯛꯑꯒ ꯑꯩꯉꯣꯟꯗ ꯑꯆꯣꯞꯄꯤ ꯊꯥꯗꯔꯤꯕ, ꯆꯣꯞ ꯆꯣꯞ ꯂꯥꯎꯕꯤ ꯑꯃ ꯊꯥꯗꯔꯤꯕ ꯅꯪꯒꯤꯗꯣ? ꯏꯁ, ꯀꯔꯤꯒꯤ ꯑꯦꯗꯖꯁ ꯇꯧꯗꯅ ꯑꯩꯅ ꯆꯥꯗꯣꯔꯤꯕ ꯉꯁꯤ ꯅꯨꯃꯤꯠꯁꯤꯗ? ꯌꯥꯔꯣꯏ, ꯌꯥꯔꯣꯏ, ꯑꯩꯒꯤ ꯏꯆꯥ ꯅꯨꯄꯥꯗꯨꯁꯨ ꯅꯪꯅ ꯈꯨꯠꯇ ꯂꯩꯍꯟꯈ꯭ꯔꯦꯗꯅ, ꯑꯙꯥ ꯃꯣꯔꯥ ꯆꯨꯍꯟꯈ꯭ꯔꯦꯗꯅ꯫ ꯍꯧꯖꯤꯛ ꯉꯁꯤꯗꯤ ꯌꯥꯔꯣꯏ, ꯈꯪꯉꯦꯗꯅ? ꯍꯤꯟꯖꯥꯡ ꯍꯥꯎꯅ ꯆꯥꯕꯩ ꯃꯇꯥꯡꯁꯤꯗ ꯎꯇꯤ ꯊꯣꯡꯕꯗ ꯅꯪꯅ ꯎꯌꯦꯟ ꯍꯥꯞꯄꯝꯗꯕꯁꯤꯗꯤ ꯑꯩ ꯌꯥꯝꯅ ꯏ ꯀꯥꯏ꯫ ꯀꯗꯥꯏꯅꯣ ꯀꯣꯕꯤ ꯁꯥꯛꯇꯨꯗꯤ? ꯀꯣꯕꯤ ꯁꯥꯛ ꯀꯗꯥꯏꯅꯣ? ꯍꯥ? ꯀꯣꯕꯤ ꯁꯥꯛꯇꯨꯗꯤ ꯌꯣꯡꯆꯥꯛ ꯍꯥꯞꯄ ꯀꯧꯅꯤꯀꯣ꯫ ꯅꯠꯇꯦ, ꯌꯣꯡꯆꯥꯛ ꯍꯥꯞꯄꯤꯕ ꯅꯠꯇ꯭ꯔꯣ? ꯀꯣꯕꯤ ꯁꯥꯛꯇꯨꯁꯨ ꯌꯣꯡꯆꯥꯛ ꯍꯥꯞꯇꯣꯏꯔꯣ ꯍꯥꯏꯁꯦ? ꯍꯩꯃꯥ, ꯏꯃꯥ, ꯑꯩꯗꯤ ꯈꯨꯠ ꯇꯔꯥꯗꯤ ꯄꯥꯟꯖꯗꯕꯅꯤꯅꯅꯦꯀꯣ, ꯉꯔꯥꯡꯗꯒꯤ ꯑꯩꯅꯅꯦ ꯆꯩꯔꯥꯎꯕꯒꯤꯅꯦ ꯊꯕꯛ ꯀꯟꯕꯁꯤꯗ ꯕꯖꯥꯔꯁꯨ ꯀꯥꯍꯧꯗ꯭ꯔꯦ꯫ ꯀꯥꯕꯨꯗꯤ ꯀꯥꯏꯌꯦꯕꯀꯣ, ꯑꯩꯅ ꯄꯥꯝꯖꯕ ꯍꯤꯟꯖꯥꯡ ꯉꯥꯛꯇ ꯂꯩꯔꯛꯑꯕ꯫ ꯌꯣꯡꯆꯥꯛꯁꯤꯗꯤ ꯑꯩꯗꯤ ꯀꯌꯥ ꯆꯥꯗꯕꯅꯤꯅ ꯌꯣꯡꯆꯥꯛꯇꯤ ꯂꯩꯔꯛꯇ꯭ꯔꯦꯅꯦ, ꯏꯃꯥ꯫ ꯀꯔꯤ? ꯀꯣꯕꯤꯁꯥꯛꯇ ꯌꯣꯡꯆꯥꯛ ꯌꯥꯎꯗꯦ ꯍꯥꯏꯕ꯫ Oh my God, what the hell is going on on my house, in my house? ꯑꯩ ꯀꯣꯛꯁꯦ ꯁꯥꯒꯠꯂꯛꯑꯦꯅꯦ ꯇꯧꯔꯤꯁꯦ꯫ ꯃꯁꯤ ꯅꯨꯄꯤꯁꯦ ꯂꯝꯁꯥ ꯍꯥꯏꯕꯗ ꯑꯩꯅ ꯀꯌꯥꯗꯤ ꯄꯛꯑꯦꯗꯣ, ꯂꯝꯁꯥ ꯍꯥꯏꯕꯗ ꯀꯌꯥꯗꯤ ꯄꯛꯑꯦ꯫ ꯑꯩ ꯉꯁꯤ ꯆꯥꯔꯨꯅꯨ ꯍꯥꯏꯅ ꯇꯝꯃꯤꯔꯣ? ꯑꯩꯒꯤ ꯄꯨꯟꯁꯤꯁꯦ ꯋꯥꯎ ꯍꯥꯏꯅ ꯇꯝꯃꯕꯣ? ꯒꯧꯔꯥꯡꯒ ꯗꯦꯕꯅ, ꯒꯧꯔꯥꯡꯒ ꯗꯦꯕꯅ ꯉꯁꯤꯒꯤ ꯆꯩꯔꯥꯎꯕꯁꯦ ꯑꯩ ꯆꯔꯥ ꯍꯦꯜꯂꯨ ꯍꯥꯏꯅ ꯍꯥꯏꯔꯕꯣ? ꯑꯩ ꯀꯩꯝꯇ ꯆꯥꯔꯔꯣꯏ, ꯑꯩ ꯀꯩꯝꯇ ꯆꯥꯔꯔꯣꯏ꯫ ꯄꯨꯊꯣꯛꯈ꯭ꯔꯣ, ꯄꯨꯊꯣꯛꯈ꯭ꯔꯣ, ꯑꯩꯒꯤ ꯃꯥꯡꯗꯒꯤ ꯄꯨꯊꯣꯛꯈ꯭ꯔꯣ꯫ ꯑꯩ ꯀꯩꯝꯇ ꯆꯥꯔꯔꯣꯏ, ꯑꯩ ꯀꯣꯛ ꯉꯥꯎꯕꯅ ꯂꯣꯏꯔꯦ꯫ ꯀꯩꯅꯣ ꯏꯃꯥ, ꯑꯗꯨꯃꯛꯇꯤ ꯍꯥꯏꯒꯅꯨ꯫ ꯂꯥꯏꯒꯤ ꯅꯨꯃꯤꯠꯁꯤꯗ ꯂꯥꯏꯅ ꯇꯝꯕꯅꯦ, ꯑꯗꯨꯝ ꯆꯥꯁꯤꯟꯅꯕ ꯍꯣꯠꯅꯕꯤꯒꯦ ꯂꯩꯇꯦꯗꯅ꯫ ꯑꯁꯤꯒꯨꯝꯕ ꯏꯃꯥ ꯏꯄꯥꯅ ꯄꯣꯛꯂꯤꯉꯩ ꯇꯥꯗꯕ ꯋꯥꯔꯤꯁꯤꯡꯁꯦ ꯌꯨꯝꯁꯤꯗ ꯂꯥꯛꯄꯗ ꯇꯥꯕ ꯐꯪꯉꯤꯅꯦ꯫ ꯇꯥꯃꯣ ꯂꯥꯛꯈꯤꯁꯅꯨ, ꯑꯩ ꯂꯣꯏꯅ ꯇꯥꯃꯣꯗ ꯍꯥꯏꯗꯣꯛꯀꯅꯤ꯫ ꯀꯔꯤ? ꯏꯅꯦꯝꯃꯅ ꯉꯥꯡꯕꯤꯔꯤꯕꯁꯤ ꯀꯔꯤꯅꯣ? ꯏꯅꯦꯝꯃ, ꯑꯩꯈꯣꯏ ꯇꯥꯃꯣꯗꯅꯦꯀꯣ ꯏꯃꯥꯒꯤ ꯃꯔꯝꯗ ꯐꯠꯇ ꯐꯠꯇꯕꯒ ꯇꯝꯁꯤꯜꯂꯒ ꯑꯗꯨꯅ ꯇꯧꯒꯦꯗꯤ ꯈꯟꯒꯅꯣ꯫ ꯇꯧꯒꯦ ꯍꯥꯏꯔꯕꯁꯨ ꯅꯪꯒꯤ ꯅꯃꯥꯒꯤꯅꯦ ꯆꯠꯂꯒ ꯇꯧꯒꯦꯗꯤ ꯇꯧꯔꯨꯕꯅꯦ꯫ ꯑꯗꯣ ꯑꯩꯈꯣꯏ ꯌꯨꯝꯗꯗꯤ ꯇꯧꯕ ꯌꯥꯔꯣꯏ, ꯈꯪꯉꯦꯗꯅ꯫ ꯀꯗꯥꯏꯅꯣ? ꯀꯗꯥꯏꯅꯣ ꯍꯤꯟꯖꯥꯡꯗꯣ? ꯍꯨꯟꯈꯤꯒꯦ, ꯍꯨꯟꯈꯤꯒꯦ, ꯍꯨꯟꯈꯤꯅꯦ꯫ ꯀꯣꯕꯤꯁꯥꯛ ꯍꯨꯟꯗꯣꯛꯀꯦ, ꯂꯪꯊꯣꯛꯀꯦ꯫ ꯍꯔꯦ, ꯍꯔꯦ, ꯍꯔꯦ꯫ ꯏꯕꯦꯝꯃ, ꯅꯪꯅ ꯇꯧꯔꯤꯕꯁꯤꯕꯨ ꯀꯔꯤꯅꯣꯅꯦ? ꯄꯥꯞꯀꯤ ꯊꯕꯛ, ꯄꯥꯞꯀꯤ ꯊꯕꯛ꯫ ꯏꯕꯦꯝꯃ, ꯀꯩꯅꯣ ꯇꯧꯔꯤꯗꯨꯕꯣ? ꯑꯩ, ꯏꯃꯥ, ꯀꯩꯅꯣ ꯇꯧꯔꯤꯁꯤꯕꯣ? ꯑꯁ, ꯀꯝꯗꯧꯏ? ꯀꯝꯗꯧꯏ? ꯏꯆꯥꯅꯨꯄꯤꯇꯅꯤ, ꯑꯩꯒꯤ ꯏꯆꯥꯅꯨꯄꯤꯇꯅꯤ ꯑꯩꯒꯤ ꯏꯍꯨꯟ ꯐꯤꯍꯨꯟ ꯂꯧꯔꯤꯕ꯫ ꯑꯩꯒꯤ ꯏꯅ ꯄꯣꯛꯏ ꯍꯥꯏꯕꯁꯦ ꯉꯁꯤꯗꯤꯅꯦ, ꯕ꯭ꯂꯗ ꯗꯣꯅꯦꯠ ꯇꯧꯗ꯭ꯔꯁꯨ ꯌꯥꯔꯦ꯫ ꯑꯣ, ꯁꯣꯔꯤ, ꯕ꯭ꯂꯗ ꯇꯦꯁ ꯇꯧꯗ꯭ꯔꯁꯨ ꯌꯥꯔꯦ꯫ ꯅꯦꯗꯅ? ꯑꯗꯣ, ꯇꯥꯎ, ꯃꯨꯟꯅ ꯇꯥꯎ, ꯅꯣꯛꯀꯅꯣ꯫ ꯑꯩ ꯋꯥ ꯑꯃ ꯁꯣꯏꯕꯗ ꯅꯣꯛꯀꯦ ꯇꯥꯅꯤ ꯃꯌꯥꯁꯦ ꯀꯥꯊꯣꯛꯇꯅ ꯂꯩꯅꯔꯤꯕ꯫ ꯑꯩꯉꯣꯟꯗ ꯅꯣꯛꯅꯕ ꯌꯥꯔꯣꯏ, ꯈꯪꯉꯦꯗꯅ? ꯑꯗꯨ ꯅꯨꯃꯤꯠꯇꯨꯗꯒꯤ ꯊꯨꯝ ꯆꯝꯕ, ꯊꯨꯝ ꯆꯥꯛꯄ ꯑꯗꯨꯒꯨꯝꯕ ꯑꯦꯗꯖꯁꯃꯦꯟꯇ ꯑꯩꯗꯤ ꯂꯥꯛꯂꯕꯩꯅꯤ꯫ ꯑꯗꯨꯕꯨ ꯉꯁꯤꯗꯤ ꯆꯩꯔꯥꯎꯕ ꯅꯨꯃꯤꯠ ꯍꯤꯟꯖꯥꯡ ꯍꯥꯎꯅꯤ ꯃꯊꯦꯜ ꯃꯊꯦꯜ ꯍꯥꯏꯅ ꯇꯥꯔꯨꯕ ꯏꯁꯩꯗꯣ, ꯑꯗꯨꯒ ꯆꯞ ꯃꯥꯟꯅꯅ ꯊꯣꯡꯉꯝꯗ꯭ꯔꯕꯅꯤꯅ ꯉꯁꯤꯗꯤ ꯑꯦꯗꯖꯁꯃꯦꯟ ꯌꯥꯔꯣꯏ꯫ ꯅꯄꯥꯝ ꯌꯧꯕ ꯇꯥꯔꯦ ꯅꯪ꯫ ꯅꯪ ꯅꯪꯒꯤ ꯅꯃꯥꯗꯨꯒꯤ ꯃꯅꯥꯛꯇ ꯆꯠꯂꯣ, ꯅꯃꯥ ꯁꯤꯕꯤꯗꯣ ꯑꯗꯨꯒꯤ ꯃꯅꯥꯛꯇ ꯅꯪ ꯆꯠꯂꯣ꯫ ꯀꯔꯤꯅꯣ ꯃꯌꯥꯝꯁꯤꯅ ꯇꯧꯕꯤꯔꯤꯁꯤ? ꯆꯩꯔꯥꯎꯕ ꯅꯨꯃꯤꯠꯁꯤꯗꯤ ꯈꯔ ꯏꯪꯅ ꯆꯤꯛꯅ ꯂꯩꯐꯝ ꯊꯣꯛꯏꯅ ꯈꯜꯂꯤ꯫ ꯑꯁ, ꯊꯣꯡꯒꯥꯟꯗꯒꯤ ꯇꯥꯏꯅꯦ ꯅꯣꯏꯅ ꯂꯥꯡꯉꯤꯕ ꯃꯌꯥꯝꯗꯣ, ꯀꯩꯗꯧꯅꯔꯒꯦꯅꯦ? ꯂꯥꯛꯑꯦ! ꯑꯙꯥ ꯃꯣꯔꯥ ꯑꯃ ꯂꯥꯛꯑꯦ, ꯃꯇꯨ ꯃꯋꯥ ꯂꯧꯕ ꯑꯃ ꯂꯥꯛꯑꯦ꯫ ꯑꯩꯒꯤ ꯑꯣꯏꯅꯗꯤꯀꯣ, ꯏꯆꯥ ꯄꯣꯛꯇꯣꯏ ꯁꯔꯨꯛ ꯍꯨꯏ ꯑꯣꯏꯅ ꯂꯣꯏꯖꯔꯝꯕꯅ ꯐꯖꯥꯠꯅꯤ, ꯍꯨꯏ ꯑꯣꯏꯅ꯫ ꯑꯁꯨꯛ ꯆꯥꯎꯈꯠꯇꯕ ꯏꯆꯥꯁꯤꯕꯨ ꯀꯩꯅꯣ? ꯃꯤꯌꯥꯝ ꯃꯃꯥꯡꯗ ꯏꯀꯥꯏꯈ꯭ꯔꯦꯗ, ꯏꯆꯥ ꯅꯤꯄꯥꯅꯤ ꯍꯥꯏꯒꯗꯧꯕ꯫ ꯍꯥ, ꯏꯕꯨꯡꯉꯣ, ꯑꯩꯅꯅꯦ, ꯆꯩꯔꯥꯎꯕ ꯅꯨꯃꯤꯠ ꯍꯤꯟꯖꯥꯡ ꯍꯥꯎꯅꯤ ꯃꯊꯦꯜ ꯃꯊꯦꯜ ꯑꯅ ꯇꯧꯕ ꯏꯁꯩꯗꯣ, ꯑꯗꯨ ꯏꯁꯩꯗꯣ ꯇꯥꯔꯨꯕꯗꯒꯤ ꯎꯇꯤ ꯊꯣꯡꯕꯗ ꯎꯌꯦꯟ ꯍꯥꯞꯄ ꯀꯥꯎꯅꯤꯀꯣ, ꯀꯣꯕꯤ ꯁꯥꯛꯇ ꯌꯣꯡꯆꯥꯛ ꯍꯥꯞꯄ ꯀꯥꯎꯅꯤꯀꯣ ꯍꯥꯏꯅ ꯍꯥꯏꯗ꯭ꯔꯥ? ꯑꯗꯨꯗꯣ ꯑꯩꯅ ꯍꯪꯕꯅꯦ, ꯑꯗꯨꯒ ꯃꯣꯏꯅ ꯀꯔꯤꯃꯇ ꯍꯥꯞꯄꯝꯗ꯭ꯔꯦ꯫ ꯍꯥꯏꯕꯗꯤ ꯅꯪꯒꯤ ꯅꯥꯇꯣꯁꯤꯅ ꯀꯔꯤꯃꯇ ꯍꯥꯏꯄꯝꯗ꯭ꯔꯦ꯫ ꯑꯗꯨꯒꯗꯤ ꯑꯩꯁꯨ ꯁꯥꯎꯅꯤꯡꯗꯅ ꯉꯥꯡꯉꯤꯕꯅꯦ꯫ ꯑꯗꯣ ꯉꯥꯡꯉꯨꯕ ꯑꯩ ꯑꯣꯏꯅ ꯂꯥꯜꯂꯕ꯭ꯔꯥ ꯍꯥꯏꯅ ꯈꯟꯖꯤꯜꯂꯛꯑꯦ ꯅꯪꯅ ꯉꯥꯡꯉꯤꯕ ꯃꯌꯥꯝꯁꯦ꯫ ꯏꯃꯥꯗꯤꯅꯦ ꯍꯤꯡꯅꯤꯡꯗ꯭ꯔꯦ꯫ ꯀꯔꯤ? ꯀꯔꯤꯅꯣ ꯎꯌꯦꯟꯒ ꯌꯣꯡꯆꯥꯛꯀ ꯍꯥꯞꯄꯝꯗꯦ ꯍꯥꯏꯅꯕꯨ ꯑꯗꯨꯃꯥꯏꯕꯨ ꯇꯧꯕ ꯍꯧꯅꯕ꯭ꯔꯣ ꯏꯃꯥ? ꯀꯩꯅꯣ ꯅꯣꯏ ꯇꯧꯔꯤꯕꯣ? ꯇꯥꯃꯣ, ꯇꯥꯃꯣ, ꯑꯩ ꯌꯨꯝꯁꯤꯗ ꯂꯩꯕ ꯉꯝꯃꯔꯣꯏ꯫ ꯇꯥꯃꯣꯒꯤ ꯏꯃꯥꯒ ꯑꯗꯒꯤ ꯇꯥꯃꯣꯒꯤ ꯅꯆꯟꯅꯨꯄꯤ ꯁꯤꯠꯇ꯭ꯔꯕꯤ ꯑꯃ ꯂꯩꯔꯤꯕꯁꯦ, ꯑꯔꯤꯕꯤꯁꯦ, ꯑꯁꯤꯅꯅꯦ ꯑꯩꯅ ꯉꯁꯤ ꯆꯩꯔꯥꯎꯕꯒꯤ ꯊꯣꯡꯖꯕ ꯆꯥꯛ ꯌꯦꯟꯁꯥꯡ ꯂꯣꯏꯅ ꯍꯨꯟꯗꯣꯛꯈ꯭ꯔꯦ, ꯂꯣꯏꯅ ꯌꯦꯅꯈꯥꯗ ꯍꯨꯟꯗꯣꯛꯈ꯭ꯔꯦ꯫ ꯑꯗꯒꯤ ꯑꯩꯕꯨ ꯇꯥꯜꯂꯤꯕ, ꯇꯥꯜꯂꯤꯕ ꯇꯥꯃꯣ, ꯎꯌꯦꯟ ꯍꯥꯞꯄꯝꯗ꯭ꯔꯦ, ꯌꯣꯡꯆꯥꯛ ꯍꯥꯞꯄꯝꯗ꯭ꯔꯦ ꯍꯥꯏꯅ ꯑꯩꯕꯨ ꯃꯣꯏꯕꯥꯅꯤꯅ ꯂꯩꯕ ꯌꯥꯔꯔꯣꯏ ꯍꯥꯏꯅ ꯑꯩꯒꯤ ꯁꯝꯒꯁꯦ ꯃꯔꯝ ꯃꯔꯝ ꯐꯣꯏꯒꯦ ꯇꯧꯕꯅꯦ ꯇꯥꯃꯣ꯫ ꯑꯩ ꯌꯥꯝ ꯋꯥꯔꯦ ꯇꯥꯃꯣ꯫ ꯀꯔꯤꯅꯣ, ꯀꯔꯤꯅꯣ ꯃꯌꯥꯝꯁꯤꯅ ꯇꯧꯕꯤꯔꯤꯁꯤꯕꯨ ꯀꯔꯤꯅꯣ? ꯑꯗꯨꯗꯤ ꯇꯥꯃꯣ, ꯍꯋꯥ ꯍꯩꯔꯒ ꯃꯩ ꯊꯥꯒꯦ ꯍꯥꯏꯅ ꯇꯧꯔꯝꯃꯤꯕꯅꯤ ꯃꯣꯏꯕꯥꯅꯤꯁꯦ꯫ ꯑꯩꯅ ꯑꯗꯨꯗꯒꯤ ꯏꯁꯤꯡ ꯑꯃꯒ ꯂꯩꯔꯤꯕꯁꯤꯅꯦ, ꯍꯋꯥ ꯍꯩꯔꯛꯄꯒ ꯃꯩ ꯊꯥꯒꯠꯂꯛꯄꯒ ꯍꯦꯛꯇ ꯏꯁꯤꯡꯁꯤꯅ ꯆꯥꯏꯊꯔꯒꯦ ꯍꯥꯏꯗꯅ ꯇꯥꯃꯣ꯫ ꯀꯔꯤ? ꯎꯇꯤ ꯊꯣꯡꯕꯗ ꯎꯌꯦꯟ ꯍꯥꯞꯄꯝꯗꯦ, ꯑꯗꯨꯒ ꯀꯣꯕꯤ ꯁꯥꯛꯇꯁꯨ ꯌꯣꯡꯆꯥꯛ ꯌꯥꯎꯗ꯭ꯔꯕ? ꯑꯗꯨꯗꯤ ꯅꯄꯥꯝ ꯆꯠꯂꯣ! ꯎꯇꯤ ꯊꯣꯡꯕꯗ ꯎꯌꯦꯟ ꯍꯥꯞꯄ ꯀꯥꯎꯅꯤꯀꯣ꯫ ꯀꯣꯕꯤ ꯁꯥꯛꯇ ꯌꯣꯡꯆꯥꯛ ꯍꯥꯞꯄ ꯀꯥꯎꯅꯤꯀꯣ꯫ ꯌꯣꯡꯆꯥꯛ ꯃꯔꯨ꯫